ꯈꯨꯔꯨꯝꯖꯔꯤ꯫ ISTV Manipuri ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤꯒꯤ ꯃꯔꯨꯑꯣꯏꯕ ꯄꯥꯎꯗ, ꯍꯣꯠꯅꯕꯕꯨ ꯀꯜꯂꯕꯗꯤ ꯃꯤꯃꯥꯟꯅꯗ꯭ꯔꯕꯁꯤꯡꯁꯨ ꯃꯔꯣꯝꯗꯣꯝ ꯂꯥꯏꯅ ꯍꯤꯡꯕ ꯌꯥꯏ꯫ ꯄꯥꯎ ꯁꯟꯗꯣꯛꯅ ꯄꯤꯖꯔꯤ꯫ ꯃꯤꯃꯥꯟꯅꯗ꯭ꯔꯕꯅꯤ ꯍꯥꯏꯗꯨꯅ ꯂꯩꯔꯤꯕ ꯃꯤꯑꯣꯏꯁꯤꯡ ꯃꯈꯣꯏꯒꯤꯗꯃꯛ ꯃꯇꯦꯡ ꯄꯥꯡꯅꯕ ꯂꯝꯕꯤ ꯀꯌꯥ ꯂꯩꯔꯦ꯫ ꯑꯗꯨꯕꯨ ꯀꯔꯝ ꯀꯔꯝꯕ ꯃꯈꯜꯒꯤꯅꯣ ꯍꯥꯏꯕ ꯈꯪꯗꯕ ꯑꯃꯗꯤ ꯃꯇꯦꯡ ꯄꯥꯡꯕꯤꯅꯕ ꯂꯩꯇꯕ ꯃꯤꯃꯥꯟꯅꯗ꯭ꯔꯕ ꯀꯌꯥ ꯂꯩꯇꯕ ꯅꯠꯇꯦ꯫ ꯍꯤꯡꯅꯕꯒꯤꯗꯃꯛ ꯃꯁꯥꯅ ꯍꯣꯠꯅꯖꯗꯨꯅ ꯍꯤꯡꯅꯕꯒꯤ ꯂꯝꯕꯤ ꯁꯦꯝꯖꯕ ꯃꯤꯃꯥꯟꯅꯗ꯭ꯔꯕ ꯀꯌꯥꯁꯨ ꯂꯩꯇꯕ ꯅꯠꯇꯦ꯫ ꯍꯤꯔꯝ ꯑꯁꯤꯗ ꯔꯤꯄꯣꯔꯠ ꯑꯃ꯫ ꯊꯥꯡꯒ ꯁꯂꯥꯝ ꯂꯩꯀꯥꯏꯗ ꯂꯩꯕ ꯅꯤꯡꯊꯧꯖꯝ ꯄ꯭ꯔꯦꯝꯆꯥꯟ ꯍꯤꯡꯅꯅꯕ ꯍꯣꯠꯅꯕꯗ ꯃꯁꯥꯒꯤ ꯑꯉꯝꯕ ꯊꯥꯛꯇ ꯍꯣꯠꯅꯖꯕ ꯃꯤꯃꯥꯟꯅꯗ꯭ꯔꯕ ꯃꯤꯑꯣꯏ ꯑꯃꯅꯤ꯫ ꯄꯣꯛꯄꯗꯒꯤ ꯇꯧꯔꯛꯂꯕ ꯈꯣꯡꯒꯤ ꯁꯔꯨꯛꯇ ꯁꯣꯟꯅꯥꯏꯔꯕ ꯄ꯭ꯔꯦꯝꯆꯥꯟ ꯊꯥꯡꯒ ꯍꯥꯌꯔ ꯁꯦꯀꯦꯟꯗꯔꯤ ꯁ꯭ꯀꯨꯜꯗ ꯀ꯭ꯂꯥꯁ 10 ꯐꯥꯎꯕꯗꯤ ꯇꯝꯍꯧꯔꯦ꯫ ꯄ꯭ꯔꯦꯝꯆꯥꯟꯒꯤ ꯑꯄꯣꯛꯄ ꯁꯅꯥꯍꯟꯕ ꯑꯃꯗꯤ ꯑꯄꯣꯛꯄꯤ ꯇꯕꯥꯕꯤ ꯅꯣꯡꯃ ꯅꯣꯡꯃꯒꯤ ꯑꯐꯪꯕ ꯁꯨꯗꯨꯅ ꯄ꯭ꯔꯦꯝꯆꯥꯟ ꯌꯥꯎꯅ ꯃꯆꯥ ꯑꯅꯤꯕꯨ ꯌꯣꯛꯅꯅꯕ ꯍꯣꯠꯅꯔꯤ꯫ ꯁꯣꯁꯤꯌꯦꯜ ꯋꯦꯜꯐꯤꯌꯔ ꯗꯤꯄꯥꯔꯠꯃꯦꯟꯠꯀꯤ ꯗꯤꯁꯦꯕꯤꯂꯤꯇꯤ ꯁꯥꯔꯇꯤꯐꯤꯀꯦꯠ ꯄꯥꯏꯔꯕꯁꯨ ꯍꯤꯡꯅꯅꯕꯒꯤ ꯂꯝꯕꯤꯗꯗꯤ ꯀꯅꯥꯒꯤꯁꯨ ꯃꯇꯦꯡ ꯐꯪꯗꯅ ꯃꯁꯥꯅ ꯍꯣꯠꯅꯗꯨꯅ ꯍꯤꯡꯅꯅꯕ ꯍꯣꯠꯅꯔꯤ꯫ ꯃꯣꯔꯥ, ꯉꯥ ꯐꯥꯅꯅꯕ ꯇꯥꯏꯖꯦꯞꯅꯆꯤꯡꯕ ꯁꯥꯕꯒꯤ ꯃꯊꯛꯇ ꯂꯣꯛꯇꯥꯛ ꯄꯥꯠꯇ ꯃꯁꯥꯅ ꯄꯩꯁꯥ ꯄꯨꯊꯣꯛꯇꯨꯅ ꯉꯥ ꯐꯥꯝ ꯑꯃꯁꯨ ꯇꯧꯔꯤ꯫ ꯄ꯭ꯔꯦꯝꯆꯥꯟꯅ ISTV ꯅ꯭ꯌꯨꯁꯇ ꯐꯣꯡꯗꯣꯔꯛꯄꯗ, ꯍꯛꯆꯥꯡꯒꯤ ꯐꯤꯕꯝꯗ ꯁꯣꯏꯔꯕꯁꯨ ꯍꯤꯡꯅꯕꯒꯤꯗꯃꯛ ꯉꯥꯒꯤ ꯐꯥꯝ ꯑꯁꯤ ꯇꯧꯕꯅꯤ꯫ ꯐꯥꯝ ꯑꯁꯤ ꯁꯦꯝꯒꯠꯅꯕ ꯍꯣꯠꯅꯕꯗ ꯀꯅꯥꯒꯤ ꯃꯇꯦꯡ ꯑꯃꯠꯇ ꯐꯪꯈꯤꯗꯦ꯫ ꯍꯧꯖꯤꯛꯁꯨ ꯊꯥꯗꯔꯤꯕ ꯉꯥꯁꯤꯡ ꯑꯁꯤ ꯂꯨꯄꯥ ꯂꯥꯈ 1ꯔꯣꯝꯒꯤ ꯆꯥꯡꯅꯤ ꯍꯥꯏꯅ ꯃꯍꯥꯛꯅ ꯃꯈꯥ ꯇꯥꯅ ꯐꯣꯡꯗꯣꯔꯛꯈꯤ꯫ ꯑꯇꯣꯞꯄ ꯑꯩ ꯁꯤꯟꯐꯝ ꯍꯥꯏꯕꯒꯤ ꯉꯥ ꯐꯥꯝ, ꯉꯥ ꯃꯆꯥꯛ, ꯐꯥꯝ ꯁꯦꯜꯂꯕ ꯂꯣꯏꯔꯒ ꯌꯨꯝꯗ ꯀꯥꯔꯒ ꯑꯩꯈꯣꯏꯒꯤ ꯀꯦꯠꯂꯦꯟ ꯄꯨꯕꯒꯤ ꯋꯥ, ꯇꯥꯏꯖꯦꯞꯀꯨꯝꯕ, ꯃꯣꯔꯥꯒꯨꯝꯕ, ꯃꯣꯏꯁꯤ ꯁꯥꯏ꯫ ꯆꯥꯎꯔꯥꯛꯅ ꯐꯤꯠ 150ꯔꯣꯝ ꯁꯥꯡꯕ, ꯐꯤꯠ 80ꯔꯣꯝ ꯄꯥꯛꯅ ꯀꯣꯏꯁꯤꯟꯗꯨꯅ ꯂꯩꯔꯤꯕ ꯐꯥꯝ ꯑꯁꯤꯗ ꯃꯔꯨꯑꯣꯏꯅ ꯉꯥ ꯃꯈꯜ ꯀꯌꯥ ꯊꯥꯗꯔꯤ꯫ ꯃꯄꯨꯡ ꯐꯥꯅ ꯆꯥꯎꯔꯒ ꯌꯣꯟꯕꯗ ꯂꯨꯄꯥ 50,000ꯒꯤ ꯃꯊꯛꯇ ꯂꯦꯝꯃꯤ꯫ ꯑꯗꯨꯕꯨ ꯍꯟꯗꯛꯇꯤ ꯅꯣꯡꯂꯩ ꯅꯨꯡꯁꯤꯠ ꯁꯤꯠꯈꯤꯕ ꯑꯗꯨꯅ ꯉꯥ ꯀꯌꯥ ꯆꯦꯟꯊꯣꯛꯈꯤꯕꯅ ꯀꯌꯥ ꯌꯥꯝꯅ ꯁꯤꯠꯀꯗꯒꯦ ꯍꯥꯏꯕ ꯉꯝꯗ꯭ꯔꯦ ꯍꯥꯏꯅ ꯐꯣꯡꯗꯣꯛꯈꯤ꯫ ꯉꯝꯕꯨ ꯉꯝꯃꯒꯗꯤ ꯁꯤ ꯇꯧꯔꯗꯤ ꯉꯥ ꯐꯥꯝꯁꯤ ꯇꯧꯔꯒ ꯗꯤꯁꯑꯦꯕꯜ ꯑꯣꯏꯗꯕ ꯅꯣꯔꯃꯦꯜ ꯄꯥꯔꯁꯟꯁꯤꯡꯒꯁꯨ ꯈꯔ ꯃꯥꯟꯅꯅ ꯍꯤꯡꯕ ꯉꯝꯒꯗ꯭ꯔꯥ ꯈꯟꯖꯩ꯫ ꯌꯨꯝꯗ ꯂꯩꯅ ꯂꯩꯅ ꯃꯣꯔꯥ, ꯉꯥ ꯐꯥꯅꯅꯕ ꯇꯥꯏꯖꯦꯞꯅꯆꯤꯡꯕ ꯁꯥꯔꯕꯁꯨ ꯀꯥꯟꯅꯐꯝ ꯈꯪꯗꯕ ꯑꯃꯗꯤ ꯍꯤꯡꯕꯗ ꯃꯤꯃꯥꯟꯅꯗꯕꯁꯤꯡ ꯑꯁꯤꯁꯨ ꯇꯣꯞ ꯇꯣꯞꯄ ꯒꯨꯟ ꯀꯌꯥ ꯑꯃꯗꯤ ꯇꯧꯕ ꯉꯝꯕ ꯁꯛꯇꯤ ꯀꯌꯥ ꯂꯩ ꯍꯥꯏꯕ ꯄꯥꯎꯖꯦꯜ ꯑꯃꯁꯨ ꯄꯤꯕꯅꯤ꯫ ꯃꯍꯥꯛꯅ ꯇꯧꯖꯔꯤꯕ ꯐꯥꯔꯝ ꯑꯁꯤꯗ ꯑꯍꯦꯟꯕ ꯃꯤꯠꯌꯦꯡ ꯆꯪꯍꯟꯅꯤꯡꯕꯒꯤ ꯑꯄꯥꯝꯕꯁꯨ ꯄ꯭ꯔꯦꯝꯆꯥꯟꯅ ꯐꯣꯡꯗꯣꯔꯛꯈꯤ꯫ ꯉꯥ ꯐꯥꯔꯝꯁꯤꯒ ꯃꯔꯤ ꯂꯩꯅꯕ ꯍꯥꯏꯅ ꯁꯔꯀꯥꯔꯒꯤ ꯃꯥꯏꯀꯩꯗꯒꯤ ꯊꯕꯛ ꯑꯁꯤꯒ ꯃꯔꯤ ꯂꯩꯅꯕꯗ ꯀꯩ ꯍꯥꯏꯇꯥꯔꯦ, ꯄꯩꯁꯥꯒꯨꯝꯕ, ꯑꯗꯩ ꯉꯥ ꯀꯩꯒꯨꯝꯕ ꯍꯥꯏꯗꯤ ꯐꯥꯏꯅꯥꯟꯁꯀꯤ ꯈꯔ ꯇꯧꯕꯤꯔꯛꯑꯒꯗꯤ ꯅꯨꯡꯉꯥꯏꯅꯤ ꯈꯜꯂꯦꯕ꯫ ꯁꯦꯟꯊꯣꯛ ꯂꯝꯕꯤ ꯂꯩꯅꯅꯕ ꯍꯣꯠꯅꯔꯤꯕ ꯄ꯭ꯔꯦꯝꯆꯥꯟ, ꯃꯤꯌꯥꯝ ꯄꯨꯝꯅꯃꯛꯅ ꯁꯍꯌꯣꯒ ꯄꯤꯕ, ꯃꯇꯦꯡ ꯄꯥꯡꯕꯤꯕ, ꯁꯧꯒꯠꯄꯤꯕ ꯆꯪꯏ꯫ ꯂꯣꯏꯅꯅ ꯃꯔꯤ ꯂꯩꯅꯕ ꯗꯤꯄꯥꯔꯠꯃꯦꯟꯠꯁꯤꯡꯅ ꯃꯍꯥꯛꯅ ꯍꯣꯠꯅꯖꯔꯤꯕ ꯊꯕꯛ ꯑꯁꯤꯗ ꯍꯦꯟꯅ ꯃꯄꯨꯡ ꯐꯥꯅ ꯁꯧꯒꯠꯄꯤꯗꯨꯅ ꯍꯦꯟꯅ ꯍꯤꯡꯅꯅꯕꯒꯤ ꯑꯆꯧꯕ ꯄꯥꯝꯕꯩ ꯑꯃ ꯑꯣꯏꯅꯅꯕ ꯍꯣꯠꯅꯕꯗ ꯃꯇꯦꯡ ꯄꯥꯡꯁꯤꯟꯐꯝ ꯊꯣꯛꯏ꯫ ꯄꯥꯎꯗꯝꯖꯔꯤꯕ ꯅꯕꯀꯨꯃꯥꯔ ꯈꯥꯕꯣꯛꯄꯝ, ISTV news, ꯂꯣꯛꯇꯥꯛ꯫ ꯀꯕꯨꯏ ꯙꯔꯃ ꯁꯚꯥ ꯃꯅꯤꯄꯨꯔꯒꯤ ꯁꯤꯇꯤ ꯑꯣꯐꯤꯁ ꯑꯃ ꯏꯝꯐꯥꯜꯒꯤ ꯅꯥꯒꯥꯃꯄꯥꯜ ꯀꯪꯖꯥꯕꯤ ꯂꯩꯔꯛꯇ ꯁꯚꯥ ꯑꯁꯤꯒꯤ ꯄ꯭ꯔꯁꯤꯗꯦꯟꯠ ꯗꯤ ꯂꯨꯡꯄꯨꯏꯖꯩ ꯀꯕꯨꯏꯅ ꯍꯥꯡꯗꯣꯛꯈ꯭ꯔꯦ꯫ ꯁꯤꯇꯤ ꯑꯣꯐꯤꯁ ꯑꯁꯤꯅ ꯀꯕꯨꯏ ꯖꯥꯇꯤꯒꯤ ꯆꯠꯅꯕꯤ, ꯙꯔꯃ, ꯁꯪꯁꯀ꯭ꯔꯤꯇꯤ ꯑꯃꯁꯨꯡ ꯃꯅꯤꯄꯨꯔꯗ ꯈꯨꯟꯗꯥꯔꯤꯕ ꯏꯟꯗꯤꯖꯤꯅꯁ ꯑꯣꯏꯕ ꯖꯥꯇꯤꯁꯤꯡꯒꯤ ꯃꯔꯝꯗ ꯈꯪꯍꯟꯕꯗ ꯃꯇꯦꯡ ꯑꯣꯏꯅꯕ ꯍꯣꯠꯅꯒꯅꯤ ꯍꯥꯏꯔꯤ꯫ ꯃꯔꯛ ꯊꯠꯅ ꯑꯇꯦꯟꯕ ꯕ꯭ꯔꯦꯛ ꯑꯃꯇ ꯂꯧꯖꯔꯤ꯫ ꯑꯃꯨꯛ ꯍꯟꯅ ꯇꯔꯥꯝꯅ ꯑꯣꯛꯆꯔꯤ꯫ ꯋꯥꯡꯖꯤꯡ ꯄꯨꯂꯤꯁ ꯁ꯭ꯇꯦꯁꯟꯒꯤ ꯃꯅꯨꯡꯗ ꯂꯩꯕ ꯍꯣꯗꯥꯝ ꯂꯩꯀꯥꯏꯗꯒꯤ ꯂꯩꯈꯤꯗ꯭ꯔꯕ ꯅꯥꯎꯔꯦꯝ ꯗꯦꯕꯦꯟꯒꯤ ꯂꯣꯏꯅꯕꯤ ꯅꯥꯎꯔꯦꯝ ꯑꯣꯡꯕꯤ ꯏꯕꯦꯝꯆꯥ ꯗꯦꯕꯤꯒ ꯃꯅꯥꯎꯅꯨꯄꯥ ꯅꯥꯎꯔꯦꯝ ꯙꯤꯔꯦꯟꯒ ꯑꯔꯣꯟꯕ ꯃꯔꯤ ꯂꯩꯅꯔꯝꯕꯒꯤ ꯋꯥꯍꯧꯗ ꯂꯩꯀꯥꯏ ꯃꯤꯌꯥꯝꯅ ꯃꯣꯕ ꯖꯁꯇꯤꯁ ꯇꯧꯅꯕ ꯍꯣꯠꯅꯔꯛꯄꯗ ꯋꯥꯔꯜꯗ ꯗꯦꯕꯂꯞꯃꯦꯟꯠ ꯃꯅꯤꯄꯨꯔꯒꯤ ꯃꯤꯑꯣꯏꯁꯤꯡꯅ ꯌꯦꯡꯁꯤꯟꯕꯒ ꯂꯣꯏꯅꯅ ꯌꯥꯅꯕ ꯄꯨꯔꯛꯈ꯭ꯔꯦ꯫ ꯑꯣꯏꯔꯛꯂꯤꯕ ꯐꯤꯕꯝ ꯑꯁꯤꯗ ꯑꯣꯔꯒꯅꯥꯏꯖꯦꯁꯟꯒꯤ ꯄ꯭ꯔꯁꯤꯗꯦꯟꯠ ꯏꯅꯥꯎꯅ ꯍꯤꯔꯝ ꯑꯁꯤꯗ ꯄꯨꯟꯅ ꯒ꯭ꯌꯥꯟ ꯇꯥꯃꯤꯟꯅꯕ ꯃꯊꯧ ꯇꯥꯏ, ꯏꯃꯨꯡ ꯃꯅꯨꯡꯒꯤ ꯑꯋꯥꯕꯁꯤꯡ ꯄꯨꯟꯅ ꯈꯪꯃꯤꯟꯅꯗꯨꯅ ꯁꯪꯁꯊꯥꯟ ꯑꯁꯤꯒꯤ ꯃꯥꯏꯀꯩꯗꯒꯤꯁꯨ ꯃꯇꯦꯡ ꯄꯥꯡꯒꯅꯤ ꯍꯥꯏꯈꯤ꯫ ꯋꯥꯡꯖꯤꯡ ꯍꯣꯗꯥꯝꯗ ꯊꯣꯛꯈꯤꯕ ꯊꯧꯗꯣꯛ ꯑꯃꯗ ꯑꯩꯈꯣꯏꯅ ꯌꯥꯁꯤꯟꯅꯕ ꯄꯨꯅꯕ ꯍꯣꯠꯅꯕ ꯃꯇꯝꯗ ꯑꯩꯈꯣꯏꯅ ꯑꯉꯥꯡ ꯑꯃ ꯁꯨꯃꯥꯏꯅ ꯄꯣꯛꯇꯨꯅ ꯊꯦꯡꯅꯔꯛꯈꯤ꯫ ꯋꯥꯈꯣꯡ ꯑꯃꯗ ꯄꯣꯛꯄ ꯑꯉꯥꯡ ꯑꯁꯤ ꯑꯩꯈꯣꯏꯒꯤ ꯏꯃꯥ ꯑꯃꯈꯛꯅ, ꯃꯥꯏꯕꯤ ꯑꯃꯈꯛꯅ ꯃꯥꯒꯤ ꯆꯪꯖꯐꯝ ꯂꯧꯗꯨꯅ ꯑꯉꯥꯡ ꯑꯁꯤꯕꯨ ꯀꯜꯂꯒ ꯊꯝꯕꯤꯔꯝꯕ ꯑꯁꯤꯒꯤ ꯃꯇꯨꯡ ꯏꯟꯅ ꯑꯩꯈꯣꯏꯅ ꯏꯃꯥꯒꯤ ꯌꯨꯝꯕꯨꯁꯨ ꯊꯥꯒꯠꯄꯗ ꯅꯠꯇꯅ ꯑꯩꯈꯣꯏꯅ ꯃꯤ ꯑꯃꯒꯤ ꯄꯨꯟꯁꯤ ꯀꯟꯕꯤꯔꯕꯒꯤꯗꯃꯛꯇ ꯏꯃꯥꯒꯤ ꯑꯉꯝꯕ ꯃꯇꯦꯡꯁꯨ ꯄꯥꯡꯒꯅꯤ꯫ ꯋꯨꯃꯦꯟ ꯗꯤꯕꯂꯞꯃꯦꯟ ꯃꯅꯤꯄꯨꯔꯅ ꯑꯉꯥꯡ ꯑꯁꯤꯅ ꯍꯤꯡꯉꯤꯈꯩ ꯑꯩꯈꯣꯏꯅ ꯂꯩꯔꯤꯕ ꯃꯈꯩꯒꯤ ꯑꯉꯥꯡ ꯑꯁꯤꯒꯤ ꯑꯋꯥꯠ ꯑꯄꯥ ꯈꯨꯗꯤꯡꯃꯛ ꯉꯁꯤꯗꯒꯤ ꯑꯩꯈꯣꯏꯅ ꯃꯇꯦꯡ ꯄꯥꯡꯕ ꯍꯧꯔꯒꯅꯤ꯫ ꯑꯕꯤꯔ ꯈꯥꯟ ꯂꯤꯂꯥꯗ ꯑꯃꯤꯅꯥꯒꯤ ꯁꯛꯇꯝ ꯂꯥꯡꯈꯤꯕ, ꯃꯤꯌꯥꯝꯅ ꯑꯃꯤꯅꯥ ꯁꯥꯕꯤ ꯍꯥꯏꯅ ꯈꯪꯅꯈꯤꯕ ꯊꯧꯅꯥꯎꯖꯝ ꯅꯣꯕꯤꯟ ꯃꯩꯇꯩꯅ ꯏꯕꯣꯌꯥꯏꯃ ꯑꯦꯋꯥꯔꯗ 2015 ꯐꯪꯂꯛꯄꯗ ꯀ꯭ꯌꯥꯝꯒꯩ ꯌꯨꯠ ꯄꯥꯏꯑꯣꯅꯤꯌꯔ ꯀ꯭ꯂꯕ ꯍꯩꯕꯣꯡ ꯃꯈꯣꯡꯅ ꯍꯔꯥꯎ ꯇꯌꯥꯝꯅ ꯑꯣꯛꯈ꯭ꯔꯦ꯫ ꯅꯣꯕꯤꯟ ꯃꯩꯇꯩꯅ ꯃꯅꯤꯄꯨꯔꯒꯤ ꯃꯃꯤꯡ ꯆꯠꯈꯤꯕ ꯁꯨꯃꯥꯡ ꯂꯤꯂꯥ 15 ꯔꯣꯝꯗ ꯃꯄꯨꯡ ꯑꯣꯏꯕ ꯁꯛꯇꯝ ꯂꯧꯗꯨꯅ ꯃꯤꯌꯥꯝꯅ ꯄꯥꯝꯅꯕ ꯑꯥꯔꯇꯤꯁ ꯑꯃ ꯑꯣꯏꯕ ꯉꯝꯈꯤꯕꯅꯤ꯫ ꯃꯔꯛ ꯊꯠꯅ ꯑꯇꯦꯟꯕ ꯕ꯭ꯔꯦꯛ ꯑꯃꯒ ꯑꯃꯨꯛ ꯂꯧꯖꯔꯤ꯫ ꯑꯃꯨꯛꯀ ꯍꯟꯅ ꯇꯔꯥꯝꯅ ꯑꯣꯛꯆꯔꯤ꯫ ꯅꯥꯒꯥꯃꯄꯥꯜ ꯐꯒꯣꯏ ꯁꯝꯕꯝ ꯂꯩꯀꯥꯏꯒꯤ ꯃꯥꯌꯣꯛꯅꯕꯗ ꯂꯩꯕ ꯅꯥꯒꯥ ꯇꯨꯔꯦꯜ ꯈꯣꯡꯅꯨꯡꯗ ꯁꯟ ꯑꯃ ꯇꯥꯕꯗꯒꯤ ꯉꯁꯤ ꯑꯌꯨꯛ ꯂꯩꯀꯥꯏ ꯃꯤꯌꯥꯝꯅ ꯐꯥꯌꯔ ꯁꯥꯔꯚꯤꯁꯇ ꯄꯥꯎ ꯄꯤꯗꯨꯅ ꯂꯧꯊꯣꯛꯅꯕ ꯍꯣꯠꯅꯈ꯭ꯔꯦ꯫ IMC ward number 3ꯒꯤ ꯀꯥꯎꯟꯁꯤꯂꯔ ꯍꯤꯖꯝ ꯅ꯭ꯌꯨꯇꯟ ꯆꯟꯗ꯭ꯔꯅ ꯐꯣꯡꯗꯣꯔꯛꯄꯗ, PDAꯅ ꯆꯍꯤ ꯀꯌꯥꯒꯤ ꯃꯃꯥꯡꯗꯒꯤ ꯅꯥꯒꯥ ꯇꯨꯔꯦꯜ ꯃꯊꯛꯇ ꯁꯥꯔꯤꯕ ꯐꯨꯠꯄꯥꯠ ꯑꯁꯤꯒꯤ ꯃꯐꯝ ꯈꯔꯗ ꯃꯈꯨꯜ ꯆꯥꯎꯅ ꯐꯥꯠꯇꯨꯅ ꯊꯝꯕ ꯑꯁꯤ ꯈꯨꯗꯣꯡꯊꯤꯅꯤꯡꯉꯥꯏꯅꯤ, ꯃꯁꯤꯗꯒꯤ ꯆꯦꯛꯁꯤꯟ ꯊꯧꯔꯥꯡ ꯂꯧꯈꯠꯄ ꯃꯊꯧ ꯇꯥꯏ ꯍꯥꯏꯈꯤ꯫ ꯆꯟꯕ ꯂꯣꯏꯈꯤꯕ 10 ꯌꯥꯔꯁ ꯍꯦꯜꯂꯦ꯫ 10 ꯌꯥꯔꯁ ꯍꯦꯜꯂꯕ, 15 ꯌꯥꯔꯁ ꯁꯨꯖꯤꯜꯂꯕ ꯃꯇꯝ ꯑꯁꯤꯗ ꯍꯧꯖꯤꯛ ꯐꯥꯎꯕ ꯐꯨꯠꯄꯥꯠꯀꯤ, ꯍꯥꯏꯕꯗꯤ ꯃꯊꯛꯀꯤ, ꯁ꯭ꯇꯦꯖ ꯃꯊꯛꯀꯤ ꯃꯈꯨꯝꯁꯤ ꯄꯥꯟꯗꯦ꯫ ꯄꯥꯟꯗꯕꯅ ꯃꯔꯝ ꯑꯣꯏꯔꯒ ꯍꯧꯖꯤꯛ ꯁꯟ ꯑꯃ ꯇꯥꯗꯨꯅ ꯂꯩꯔꯦ꯫ ꯁꯤꯒꯤ ꯅꯥꯒꯥꯃꯄꯥꯜꯒꯤ ꯌꯥꯝꯅ ꯀꯟꯖꯦꯁꯇꯦꯗ ꯑꯣꯏꯕ ꯑꯦꯔꯤꯌꯥꯁꯤꯒꯤꯗꯤ ꯁꯤ ꯁꯨꯃꯥꯡ ꯑꯣꯏꯅꯔꯤꯕꯅꯤ, ꯂꯤꯂꯥ ꯇꯧꯅꯩ, ꯆꯥꯛꯆꯥ ꯍꯩꯖꯥꯅꯩ ꯃꯐꯝꯁꯤꯗ꯫ ꯁꯨꯃꯥꯏꯅ ꯇꯧꯕꯤꯕꯁꯤ ꯃꯄꯨ ꯄꯥꯟꯗꯕ ꯃꯥꯜꯂꯤ꯫ ꯆꯟꯕ ꯃꯇꯝꯗꯁꯨ, ꯍꯧꯖꯤꯛ ꯅꯣꯡ ꯈꯤꯇꯪ ꯇꯥꯕ ꯃꯇꯝꯗꯁꯨ ꯏꯁꯤꯡ ꯍꯦꯛꯇ ꯊꯨꯝꯃꯤ, ꯃꯔꯝꯗꯤ ꯃꯈꯨꯜ ꯑꯃꯇ ꯍꯨꯠꯅꯕ ꯄ꯭ꯔꯖꯥꯅ ꯍꯥꯏꯕꯁꯨ ꯃꯣꯏ ꯇꯥꯕꯤꯗꯦ꯫ ꯌꯥꯔꯒꯗꯤ ꯑꯊꯨꯕ ꯃꯇꯝꯗ ꯃꯁꯤ ꯁꯦꯝꯖꯤꯟꯕꯤꯌꯨ, ꯑꯊꯨꯕ ꯃꯇꯝꯗ ꯃꯈꯨꯝ ꯀꯨꯞꯁꯟꯕꯤꯌꯨ ꯍꯥꯏꯕ ꯋꯥꯐꯝꯁꯤꯃ ꯑꯩꯈꯣꯏ ꯍꯝꯕꯜ ꯑꯄꯤꯜ ꯑꯃ ꯇꯧꯖꯔꯤ꯫ ꯏꯝꯐꯥꯜ ꯐꯥꯌꯔ ꯁꯥꯔꯚꯤꯁꯀꯤ ꯃꯤꯑꯣꯏꯁꯤꯡꯅ ꯁꯟ ꯑꯗꯨ ꯀꯟꯅꯕ ꯍꯣꯠꯅꯕꯗ ꯑꯆꯧꯕ ꯊꯧꯗꯥꯡ ꯂꯧꯈꯤ꯫ ꯇꯨꯔꯦꯜ ꯃꯊꯛꯇ ꯁꯥꯕ PDAꯅ ꯉꯁꯤꯗꯒꯤ ꯆꯍꯤ 10ꯒꯤ ꯃꯃꯥꯡꯗ ꯁꯦꯝ ꯁꯥꯕ ꯍꯧꯈꯤꯕ ꯐꯨꯠꯄꯥꯠ ꯑꯁꯤ ꯃꯈꯨꯝ ꯍꯥꯡꯗꯣꯛꯄ ꯀꯌꯥꯃꯔꯨꯝ ꯑꯩꯈꯣꯏꯅ ꯎꯕ ꯐꯪꯂꯤ꯫ ꯍꯥꯏꯔꯤꯕ ꯃꯈꯨꯝ ꯍꯥꯡꯗꯣꯛꯄꯁꯤꯡ ꯑꯁꯤꯗ ꯃꯤꯑꯣꯏꯕꯁꯤꯡ ꯇꯥꯕ ꯌꯥꯕꯒꯤ ꯈꯨꯗꯣꯡꯆꯥꯕ ꯌꯥꯝꯅ ꯋꯥꯡꯅ ꯂꯩ꯫ ꯍꯧꯖꯤꯛ ꯍꯧꯖꯤꯛꯃꯛꯁꯨ ꯁꯟ ꯑꯃ ꯃꯅꯨꯡ ꯑꯁꯤꯗ ꯆꯪꯗꯨꯅ ꯂꯩꯕꯗꯒꯤ ꯐꯥꯌꯔ ꯁꯥꯔꯚꯤꯁꯀꯤ ꯃꯤꯑꯣꯏꯁꯤꯡ ꯂꯥꯛꯇꯨꯅ ꯁꯟ ꯑꯁꯤ ꯀꯟꯅꯅꯕ ꯍꯣꯠꯅꯔꯤ꯫ ꯃꯔꯝ ꯑꯁꯤꯅ ꯃꯔꯤ ꯂꯩꯅꯕ ꯃꯅꯤꯄꯨꯔ ꯁꯔꯀꯥꯔꯒꯤ ꯑꯣꯊꯣꯔꯤꯇꯤꯅ ꯃꯈꯨꯝ ꯍꯥꯡꯗꯣꯛꯇꯨꯅ ꯊꯝꯂꯤꯕ ꯃꯐꯝꯁꯤꯡ ꯑꯁꯤ ꯄ꯭ꯔꯖꯥ ꯃꯤꯌꯥꯝꯒꯤ ꯍꯦꯟꯅ ꯁꯥꯐꯒꯗꯕ ꯃꯑꯣꯡ ꯑꯃ ꯁꯦꯝꯒꯠꯄꯤꯅꯅꯕ ꯃꯥꯏꯀꯩ ꯑꯁꯣꯝꯒꯤ ꯄ꯭ꯔꯖꯥꯁꯤꯡꯅ ꯐꯣꯡꯗꯣꯔꯛꯂꯤ꯫ ꯀꯦꯃꯦꯔꯥꯃꯦꯟ ꯂꯣꯔꯦꯟꯁꯀ ꯂꯣꯏꯅꯅ ꯄꯥꯎꯗꯝꯖꯔꯤꯕ A ꯄ꯭ꯔꯤꯌꯣꯕ꯭ꯔꯇ ꯁꯔꯃ, ISTV news, Imphal. Palace ꯀꯝꯄꯥꯎꯟꯗ ꯂꯩꯕ ꯑꯦꯗꯚꯥꯟꯁ ꯍꯣꯁꯄꯤꯇꯥꯜꯗ ꯃꯇꯝ ꯈꯔꯒꯤ ꯃꯃꯥꯡꯗꯒꯤ ꯂꯥꯌꯦꯡꯗꯨꯅ ꯂꯥꯛꯈꯤꯕꯤ ꯀꯣꯡꯄꯥꯜ ꯈꯥꯏꯗꯦꯝ ꯂꯩꯀꯥꯏꯗꯒꯤ ꯆꯍꯤ 65 ꯔꯣꯝ ꯁꯨꯔꯕꯤ ꯈꯥꯏꯗꯦꯝ ꯑꯣꯡꯕꯤ ꯁꯅꯥꯌꯥꯏꯃ ꯀꯧꯕꯤ ꯅꯨꯄꯤ ꯑꯃ ꯉꯁꯤ ꯑꯌꯨꯛ ꯂꯩꯈꯤꯗꯕꯒꯤ ꯋꯥꯍꯧꯗ ꯏꯃꯨꯡ ꯃꯅꯨꯡꯒꯤ ꯃꯤꯑꯣꯏꯁꯤꯡꯅ ꯍꯣꯁꯄꯤꯇꯥꯜ ꯑꯁꯤꯒꯤ OPD, casualty ꯑꯃꯗꯤ ꯔꯦꯗꯤꯑꯣꯒ꯭ꯔꯥꯐꯤꯒꯤ ꯗꯤꯄꯥꯔꯠꯃꯦꯟꯠꯇ ꯂꯩꯕ ꯄꯣꯠꯆꯩꯁꯤꯡ ꯊꯨꯒꯥꯏꯗꯨꯅ ꯏꯔꯥꯡ ꯍꯧꯔꯨꯔꯦ꯫ ꯑꯗꯨꯕꯨ ꯇꯨꯡꯗ ꯍꯣꯁꯄꯤꯇꯥꯜ ꯑꯣꯊꯣꯔꯤꯇꯤ ꯑꯃꯗꯤ ꯂꯩꯈꯤꯗ꯭ꯔꯕꯒꯤ ꯏꯃꯨꯡ ꯃꯅꯨꯡꯒꯤ ꯃꯤꯑꯣꯏꯁꯤꯡꯒ ꯋꯥꯔꯤ ꯁꯥꯟꯅꯗꯨꯅ ꯌꯥꯅꯕ ꯄꯨꯔꯛꯄꯗꯒꯤ ꯑꯁꯤꯕ ꯍꯛꯆꯥꯡ ꯂꯧꯈ꯭ꯔꯦ ꯍꯥꯏꯔꯤ꯫ ꯑꯩꯈꯣꯏꯅ ꯑꯅꯥꯕꯁꯤꯒꯤ ꯁꯥꯊꯤꯁꯦ ꯑꯩꯈꯣꯏꯅ ꯁꯨꯃꯥꯏꯅ ꯁꯨꯝ ꯇꯧꯔꯒꯗꯤ ꯃꯤꯁꯦ ꯌꯦꯡꯕ ꯂꯥꯏꯌꯦꯡꯕ ꯃꯌꯥꯝ ꯂꯥꯛꯄ ꯈꯨꯗꯤꯡꯃꯛꯇꯅꯦ ꯑꯃꯨꯛ ꯍꯟꯅ ꯌꯦꯡꯕꯤꯗꯕ, ꯉꯝꯃꯔꯣꯏ ꯍꯥꯏꯗꯣꯛꯄꯤꯕ꯫ ꯅꯍꯥꯟꯅ ꯁꯣꯏꯔꯦ, ꯑꯩꯈꯣꯏ ꯉꯝꯃꯔꯣꯏ, ꯗꯤꯜꯂꯤ ꯄꯨꯔꯣ ꯍꯥꯏꯔꯗꯤ ꯑꯩꯈꯣꯏ ꯄꯨꯖꯅꯤꯕ꯫ ꯑꯗꯣ ꯃꯄꯥꯟꯗ ꯄꯨꯔꯅꯤ ꯈꯪꯉꯛꯑꯅꯤꯅ ꯂꯣꯠꯁꯤꯟꯕꯔ ꯀꯩꯅꯣꯝ ꯇꯧꯔꯦꯕ꯫ ꯁꯤ ꯗꯤꯜꯂꯤꯗ ꯄꯨꯅꯤ ꯍꯥꯏꯅꯔꯤꯅꯦꯕ꯫ ꯉꯁꯤ ꯑꯦꯗꯃꯤꯠꯇ ꯌꯨꯝꯗꯗꯤ ꯆꯠꯅꯕ ꯈꯣꯠꯅꯕ ꯇꯧꯔꯁꯤ, ꯑꯗꯨꯒ ꯗꯤꯜꯂꯤꯗ ꯄꯨꯅꯕꯅ ꯍꯥꯏꯅꯔꯦ ꯍꯥꯏꯕꯅꯦꯕ ꯗꯣꯛꯇꯔꯈꯩꯒꯁꯨ꯫ ꯑꯁꯣꯏꯕꯗꯤ ꯗꯣꯛꯇꯔꯅ ꯁꯣꯏꯕꯅꯦ ꯍꯥꯏꯗꯣꯔꯤꯅꯦ꯫ ꯍꯥꯏꯕꯗꯤ ꯉꯁꯥꯏꯗꯤ ꯑꯁꯤꯕꯨ ꯄꯨꯊꯔꯣꯏꯌꯦ, ꯗꯣꯛꯇꯔꯒꯤ ꯄꯩꯁꯥ ꯅꯨꯡꯁꯥ ꯀꯔꯤꯝꯇ ꯍꯥꯏꯅꯔꯨꯅꯨ ꯍꯥꯏꯌꯦ꯫ ꯀꯣꯟꯅ ꯇꯧꯅꯔꯁꯤ, ꯄꯩꯁꯥ ꯄꯤꯔꯝꯃꯣ, ꯑꯁꯤꯕꯨ ꯄꯨꯈ꯭ꯔꯣ ꯍꯥꯏꯌꯦ꯫ ꯑꯗꯨꯗꯤ ꯀꯩ ꯍꯥꯏꯕ? ꯃꯣꯏ ꯍꯥꯏꯗꯤ ꯃꯣꯏꯅ ꯁꯣꯏꯔꯦꯅ ꯇꯥꯛꯄꯅꯦ꯫ ꯄꯩꯁꯥ ꯄꯤꯔꯝꯃꯅꯨ ꯍꯥꯏꯔꯦ꯫ ꯑꯍꯥꯟꯕꯩ ꯄꯨꯈꯠꯄꯗꯅ ꯄꯩꯁꯥ, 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 ꯄꯩꯁꯥ ꯂꯣꯏꯁꯤꯟꯅꯗ꯭ꯔꯗꯤ ꯑꯝꯇ ꯇꯦꯁ ꯇꯧꯕ ꯌꯥꯗ꯭ꯔꯦ, ꯍꯤꯗꯥꯛ ꯂꯧꯕ ꯌꯥꯗ꯭ꯔꯦ, ꯑꯃ ꯇꯧꯕ ꯌꯥꯗ꯭ꯔꯦ ꯍꯥꯏꯔꯦ꯫ ꯂꯥꯏꯌꯦꯡꯁꯨ ꯍꯥꯏꯗꯔꯦ꯫ ꯑꯗꯩ ꯑꯅꯤꯔꯛꯁꯨꯕ ꯄꯨꯈꯠꯂꯛꯄꯁꯤꯗꯩꯗ, ꯑꯅꯤꯔꯛꯁꯨꯕ ꯄꯨꯈꯠꯂꯛꯄ ꯀꯥꯟꯗ ꯃꯣꯏꯁꯦ ꯄꯩꯁꯥꯁꯨ ꯄꯤꯌꯣ ꯍꯥꯏꯗꯦ, ꯀꯔꯤꯝ ꯍꯥꯏꯗꯔꯦꯀꯣ꯫ ꯑꯗꯨꯒ ꯍꯧꯖꯤꯛ ꯉꯁꯤ ꯁꯤꯔꯦ ꯍꯥꯏ ꯀꯥꯟꯁꯤꯗ ꯑꯅꯥꯕ ꯄꯨꯊꯈ꯭ꯔꯣ ꯍꯥꯏ꯫ ꯍꯟꯗꯛ ꯄꯥꯡꯊꯣꯛꯀꯗꯧꯔꯤꯕ ꯃꯦꯟꯍꯟ 2015ꯗ ꯁꯔꯨꯛ ꯌꯥꯒꯗꯕ ꯃꯤꯑꯣꯏ 36 ꯌꯥꯎꯅ ꯉꯁꯤ ꯊꯥꯡꯃꯩꯕꯟ ꯆꯩꯔꯥꯎ ꯆꯤꯡꯗ ꯂꯩꯕ ꯑꯊꯧꯕꯁꯤꯡꯒꯤ ꯅꯤꯡꯁꯤꯡ ꯈꯨꯕꯝꯒꯤ ꯑꯀꯣꯏꯕꯗ ꯎ ꯆꯥꯔꯥ ꯀꯌꯥ ꯊꯥꯈ꯭ꯔꯦ꯫ ꯎ ꯊꯥꯕ ꯑꯗꯨꯗ ꯅꯍꯥꯔꯣꯜ ꯂꯩꯁꯦꯝꯕ ꯀ꯭ꯂꯕ, ꯊꯥꯡꯃꯩꯕꯟ ꯁꯤꯅꯥꯝ ꯂꯩꯀꯥꯏꯒꯤ ꯚꯣꯂꯨꯟꯇꯤꯌꯔꯁꯤꯡꯁꯨ ꯁꯔꯨꯛ ꯌꯥꯕꯒ ꯂꯣꯏꯅꯅ ꯃꯐꯝ ꯑꯗꯨ ꯂꯨ ꯅꯥꯟꯍꯟꯕꯒꯤ ꯊꯕꯛꯁꯨ ꯄꯥꯏꯈꯠꯈꯤ꯫ ꯃꯦꯟꯍꯟ ꯑꯣꯔꯒꯅꯥꯏꯖꯤꯡ ꯀꯃꯤꯇꯤꯒꯤ ꯄ꯭ꯔꯁꯤꯗꯦꯟꯠ ꯈꯦꯇ꯭ꯔꯤꯃꯌꯨꯝ ꯏꯉꯣꯆꯥꯅ ꯄ꯭ꯔꯤꯊꯤꯕꯤꯒꯤ ꯑꯏꯪ ꯑꯁꯥꯒꯤ ꯈꯜ ꯀꯥꯏꯊꯔꯛꯂꯤꯕ ꯑꯁꯤ ꯀꯟꯕꯗ ꯃꯇꯦꯡ ꯑꯣꯏꯅꯕ ꯎ ꯊꯥꯕꯒꯤ ꯊꯧꯔꯝ ꯑꯁꯤ ꯄꯥꯡꯊꯣꯛꯄꯅꯤ ꯍꯥꯏꯈꯤ꯫ ꯒ꯭ꯂꯣꯕꯦꯜ ꯋꯥꯔꯃꯤꯡꯒꯤ ꯐꯤꯕꯝꯁꯤꯗꯒꯤꯁꯨ ꯈꯔ ꯃꯈꯩꯗꯤ ꯀꯟꯕꯗ ꯃꯇꯦꯡ ꯑꯣꯏꯒꯗ꯭ꯔꯥ ꯈꯟꯖꯕꯒꯤꯗꯃꯛꯇ ꯑꯩꯈꯣꯏꯅ ꯃꯁꯤꯒꯤ ꯄꯥꯟꯗꯝꯁꯤ ꯊꯝꯖꯕꯅꯤ꯫ ꯏꯁꯤꯡ ꯅꯨꯡꯁꯤꯠꯀꯤ ꯐꯤꯕꯝꯁꯤꯕꯨ ꯀꯟꯅꯕ ꯍꯣꯠꯅꯕꯗ ꯑꯩꯈꯣꯏ ꯄꯨꯟꯅ ꯊꯧꯗꯥꯡ ꯂꯧꯃꯤꯟꯅꯗꯨꯅ ꯑꯩꯈꯣꯏ ꯄꯨꯟꯅ ꯑꯩꯈꯣꯏꯅ ꯑꯉꯝ ꯑꯉꯝꯕ ꯑꯩꯈꯣꯏꯒꯤ ꯁꯥꯏꯠꯇꯒꯤꯁꯨ ꯏꯁꯥꯒꯤ ꯏꯪꯈꯣꯜꯗꯕꯨ ꯑꯣꯏꯔꯁꯨ, ꯑꯗꯒꯤ ꯏꯁꯥꯒꯤ ꯑꯩꯈꯣꯏꯒꯤ ꯀ꯭ꯂꯕꯀꯤ ꯀꯩꯅꯣ, ꯒ꯭ꯔꯥꯎꯟꯗꯕꯨ ꯑꯣꯏꯔꯁꯨ, ꯃꯄꯥꯟꯗ ꯁꯨꯝ ꯑꯁꯪ ꯑꯃꯥꯟ, ꯒ꯭ꯔꯤꯟ ꯍꯥꯏꯕꯁꯦ ꯑꯩꯈꯣꯏ ꯄꯨꯟꯅ ꯑꯣꯏꯃꯤꯟꯅꯅꯕ ꯑꯩꯈꯣꯏ ꯄꯨꯟꯅ ꯍꯣꯠꯅꯃꯤꯟꯅꯁꯤ꯫ ꯏꯝꯐꯥꯜ ꯋꯦꯁ ꯂꯤꯒꯦꯜ ꯁꯔꯚꯤꯁ ꯑꯣꯊꯣꯔꯤꯇꯤꯅ ꯍꯧꯈꯤꯕ ꯑꯦꯄ꯭ꯔꯤꯜꯒꯤ ꯇꯥꯡ 19ꯗ LMS ꯂꯣ ꯀꯣꯂꯦꯖꯇ ꯄꯥꯡꯊꯣꯛꯄ 1 Day State Mega Legal Awareness Programꯒ ꯃꯔꯤ ꯂꯩꯅꯅ ꯄꯥꯎꯃꯤꯁꯤꯡꯗ ꯗꯤꯁꯇ꯭ꯔꯤꯛ ꯑꯦꯟ ꯁꯦꯁꯟ ꯖꯖ ꯃꯅꯤꯄꯨꯔ ꯏꯁꯀꯤ A Guneshwar ꯁꯔꯃꯅ ꯃꯣꯕ ꯖꯁꯇꯤꯁꯀꯤ ꯃꯇꯥꯡꯗ ꯋꯥꯐꯝ ꯀꯌꯥ ꯐꯣꯡꯗꯣꯛꯈꯤ꯫ ꯃꯣꯕ ꯖꯁꯇꯤꯁꯅ ꯃꯤꯌꯥꯝꯗ ꯄꯤꯔꯤꯕ ꯑꯋꯥ ꯆꯩꯊꯦꯡ ꯀꯌꯥ ꯑꯁꯤ ꯈꯪꯃꯤꯟꯅꯕ ꯇꯉꯥꯏ ꯐꯗꯦ ꯍꯥꯏꯈꯤ꯫ ꯃꯔꯨꯑꯣꯏꯕ ꯄꯥꯎ ꯑꯃꯨꯛ ꯍꯟꯅ ꯄꯤꯖꯔꯤ꯫ ꯍꯣꯠꯅꯕꯕꯨ ꯀꯜꯂꯕꯗꯤ ꯃꯤꯃꯥꯟꯅꯗ꯭ꯔꯕꯁꯤꯡꯁꯨ ꯃꯔꯣꯝꯗꯣꯝ ꯂꯥꯏꯅ ꯍꯤꯡꯕ ꯌꯥꯏ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫